ꯃꯌꯥꯝ, ꯉꯁꯤꯁꯦ ꯑꯩꯈꯣꯏ ꯔꯤꯁꯛ ꯑꯦꯟ ꯔꯤꯋꯥꯔꯗꯀꯤ ꯃꯇꯥꯡꯁꯤꯗ ꯌꯦꯡꯃꯤꯟꯅꯁꯤꯀꯣ꯫ ꯑꯗꯨꯒ ꯃꯈꯥ ꯇꯥꯅ ꯀꯟꯇꯤꯅ꯭ꯌꯨ ꯇꯧꯔꯒ ꯑꯩꯈꯣꯏ ꯑꯣꯞꯁꯟꯁ ꯍꯦꯖꯤꯡ ꯑꯣꯔ ꯅꯦꯀꯦꯠ ꯀꯩꯅꯣ ꯑꯣꯞꯁꯟꯁꯦ ꯁꯤꯁꯨ ꯌꯦꯡꯁꯤ꯫ ꯑꯍꯥꯟꯕꯗ ꯑꯩꯈꯣꯏ ꯔꯤꯁꯛ ꯑꯦꯟ ꯔꯤꯋꯥꯔꯗꯁꯦ ꯀꯔꯤꯅꯣ ꯍꯥꯏꯕꯁꯦ ꯁꯤ ꯐꯖꯅ ꯑꯩꯈꯣꯏ ꯃꯃꯨꯠ ꯇꯥꯅ ꯈꯪꯃꯤꯟꯅꯁꯤ꯫ ꯑꯗꯨꯒ ꯑꯩꯈꯣꯏꯅ ꯔꯤꯁꯛꯀꯣ, ꯔꯤꯁꯛ ꯑꯦꯟ ꯔꯤꯋꯥꯔꯗꯁꯤꯒꯤ ꯃꯇꯨꯡ ꯏꯟꯅ ꯑꯩꯈꯣꯏꯅ ꯁ꯭ꯇꯣꯛ ꯃꯥꯔꯀꯦꯠꯇ ꯇ꯭ꯔꯦꯗ ꯇꯧꯕ ꯃꯇꯝꯗꯁꯨ ꯑꯩꯈꯣꯏꯒꯤ ꯔꯤꯁꯛ, ꯑꯩꯈꯣꯏꯅ ꯔꯤꯁꯛꯁꯦ ꯀꯌꯥꯝ ꯌꯥꯝꯅ ꯂꯧꯒꯗꯕ ꯅꯠꯇ꯭ꯔꯒ ꯔꯤꯋꯥꯔꯗꯁꯦ ꯀꯃꯥꯏꯅ ꯇꯧꯒꯦ? ꯍꯥꯏꯗꯤ ꯑꯩꯈꯣꯏꯅ ꯑꯩꯈꯣꯏꯒꯤ ꯂꯥꯏꯐ, ꯔꯤꯌꯦꯜ ꯂꯥꯏꯐꯇ ꯁ꯭ꯇꯣꯛ ꯃꯥꯔꯀꯦꯠꯁꯦ ꯑꯩꯈꯣꯏ ꯉꯥꯏꯍꯥꯛꯇꯪ ꯁꯥꯏꯠꯇ ꯊꯝꯈ꯭ꯔꯒ ꯑꯩꯈꯣꯏꯒꯤ ꯔꯤꯌꯦꯜ ꯂꯥꯏꯐꯇ ꯑꯃꯨꯛ ꯌꯦꯡꯁꯤ꯫ ꯔꯤꯌꯦꯜ ꯂꯥꯏꯐꯇꯁꯨ ꯑꯩꯈꯣꯏꯅ ꯇꯧꯔꯤꯕ ꯊꯕꯛ ꯈꯨꯗꯤꯡꯃꯛ ꯀꯣ, ꯑꯩꯈꯣꯏꯅ ꯆꯠꯂꯤꯕ ꯀꯣ, ꯈꯨꯗꯤꯡꯃꯛꯁꯦ ꯂꯣꯏꯅ ꯔꯤꯁꯛ ꯂꯩꯕ ꯉꯥꯛꯇꯅꯤ, ꯅꯠꯇ꯭ꯔꯥ? ꯔꯤꯁꯛ ꯂꯣꯏꯅ ꯂꯩ ꯍꯥꯏꯅ ꯂꯧꯁꯤ꯫ ꯑꯗꯨꯒ ꯔꯤꯁꯛꯇꯨꯒꯤ ꯃꯇꯨꯡ ꯏꯟꯅ ꯑꯩꯈꯣꯏꯅ ꯔꯤꯋꯥꯔꯗ ꯐꯪꯉꯛꯄꯅꯤ ꯀꯣ꯫ ꯑꯦꯛꯖꯥꯝꯄꯜ ꯑꯣꯏꯅ ꯍꯥꯏꯔꯀꯥꯟꯗ ꯑꯩꯈꯣꯏ ꯕꯤꯖꯤꯅꯦꯁꯃꯦꯟ ꯑꯃ ꯍꯥꯏꯁꯦ, ꯕꯤꯖꯤꯅꯦꯁꯃꯦꯟ ꯑꯃꯅ ꯑꯩꯈꯣꯏꯒꯤ ꯃꯥꯅ ꯕꯤꯖꯤꯅꯦꯁ ꯑꯃ ꯁ꯭ꯇꯥꯔꯠ ꯇꯧꯔꯛꯄ ꯍꯥꯏꯕꯁꯦ ꯀꯩꯅꯣ? ꯕꯤꯖꯤꯅꯦꯁꯃꯦꯟ ꯑꯃꯅ ꯕꯤꯖꯤꯅꯦꯁ ꯑꯃ ꯁ꯭ꯇꯥꯔꯠ ꯇꯧꯔꯛꯄ ꯍꯥꯏꯕꯁꯦ ꯃꯥꯒꯤ ꯀꯣ, ꯌꯥꯝꯅ ꯑꯩꯈꯣꯏꯒꯤ ꯃꯥꯒꯤ ꯕꯤꯖꯤꯅꯦꯁꯇꯨꯒꯤ ꯃꯇꯨꯡ ꯏꯟꯅ ꯀꯣ, ꯔꯤꯁꯛꯇꯤ ꯑꯗꯨꯝ ꯌꯥꯎꯖꯔꯤꯕꯅꯤ꯫ ꯔꯤꯁꯛꯁꯦ ꯍꯥꯏꯗꯤ ꯆꯥꯎꯔꯝꯕ ꯌꯥꯏ, ꯄꯤꯛꯑꯝꯕ ꯌꯥꯏꯀꯣ꯫ ꯔꯤꯁꯛ ꯑꯆꯧꯕ ꯑꯣꯏꯔꯝꯕ ꯌꯥꯏ, ꯑꯄꯤꯛꯄ ꯑꯣꯏꯔꯝꯕ ꯌꯥꯏ, ꯑꯗꯨ ꯔꯤꯁꯛꯇꯤ ꯑꯗꯨꯝ ꯂꯩꯀꯣ꯫ ꯑꯗꯣ ꯀꯩꯒꯨꯝꯕ ꯑꯩꯈꯣꯏꯅ ꯔꯤꯁꯛꯁꯦ ꯈꯔ ꯆꯥꯎꯅ ꯂꯧꯔꯒꯅ ꯑꯩꯈꯣꯏꯒꯤ ꯔꯤꯋꯥꯔꯗꯁꯤꯁꯨ ꯈꯔ ꯆꯥꯎꯅ ꯐꯪꯉꯦ ꯍꯥꯏꯕꯅꯦꯕ꯫ ꯔꯤꯁꯛ ꯄꯤꯛꯅ ꯂꯧꯔꯒꯗꯤ ꯑꯩꯈꯣꯏ ꯔꯤꯋꯥꯔꯗꯁꯤꯁꯨ ꯄꯤꯛꯅ ꯐꯪꯉꯦ ꯍꯥꯏꯕꯅꯦꯕ꯫ ꯑꯗꯨꯒ ꯔꯤꯁꯛ ꯁꯨꯡꯂꯧ ꯂꯧꯗꯕ ꯃꯤꯗꯣ, ꯑꯦꯅꯤ ꯊꯕꯛ ꯈꯨꯗꯤꯡꯃꯛꯇ ꯔꯤꯁꯛ ꯁꯨꯡꯂꯧ ꯂꯧꯗꯕ ꯃꯤꯗꯨꯗꯤ ꯃꯥꯒꯤ ꯔꯤꯋꯥꯔꯗꯁꯨ ꯂꯩꯔꯣꯏꯀꯣ꯫ ꯁꯤꯁꯤꯃꯅ ꯑꯩꯈꯣꯏ ꯃꯌꯥꯝ ꯄꯨꯟꯅ ꯈꯪꯃꯤꯟꯅꯁꯤꯀꯣ꯫ ꯔꯤꯁꯛꯁꯦ ꯑꯩꯈꯣꯏ ꯃꯇꯝ ꯈꯨꯗꯤꯡꯃꯛꯇ ꯗꯔꯀꯥꯔ ꯑꯣꯏ꯫ ꯑꯗꯣ ꯑꯩꯅ ꯔꯤꯁꯛ ꯂꯧꯔꯤꯕꯅꯤ ꯍꯥꯏꯔꯒ ꯑꯩꯅ ꯄꯨꯕ ꯊꯥꯡꯕ ꯉꯝꯗꯕ ꯔꯤꯁꯛ ꯂꯧꯕꯗꯨꯁꯨ ꯑꯁꯣꯏꯕꯅꯤ, ꯅꯠꯇ꯭ꯔꯥ? ꯑꯗꯣ ꯁ꯭ꯇꯣꯛ ꯃꯥꯔꯀꯦꯠꯇ ꯑꯩꯈꯣꯏꯅ ꯔꯤꯁꯛꯁꯦ ꯂꯧꯔꯦ ꯈꯜꯂꯁꯤ꯫ ꯁ꯭ꯇꯣꯛ ꯃꯥꯔꯀꯦꯠꯇ ꯑꯩꯈꯣꯏꯅ ꯔꯤꯁꯛ ꯂꯧꯕ ꯍꯥꯏꯁꯦ ꯀꯩꯅꯣ? ꯑꯩꯅ ꯔꯤꯁꯛ ꯂꯧꯕ ꯍꯥꯏꯔꯛꯏꯁꯦ, ꯑꯩꯅ ꯇ꯭ꯔꯦꯗ ꯑꯃ ꯂꯧꯕ ꯍꯥꯏꯁꯦ ꯔꯤꯁꯛꯅꯦꯕ, ꯅꯠꯇ꯭ꯔꯥ? ꯑꯩꯅ ꯂꯧꯔꯤꯕ ꯇ꯭ꯔꯦꯗꯇꯣ ꯑꯗꯨꯗꯩ ꯑꯦꯃꯥꯎꯟ ꯈꯔ ꯀꯣ, ꯍꯥꯏꯗꯤ 10,000 ꯀꯣ, ꯅꯠꯇ꯭ꯔꯒ 1L ꯀꯣ, ꯑꯦꯅꯤ ꯑꯩꯒꯤ ꯉꯝꯖꯕ ꯑꯦꯃꯥꯎꯟ ꯈꯔ ꯑꯩ ꯏꯟꯚꯦꯁ ꯇꯧꯒꯗꯧꯔꯤꯕ ꯁ꯭ꯇꯣꯛ ꯃꯥꯔꯀꯦꯠꯇ꯫ ꯍꯥꯏꯔꯤꯕ ꯁ꯭ꯇꯣꯛ ꯃꯥꯔꯀꯦꯠꯇ ꯑꯩꯅ ꯏꯟꯚꯦꯁ ꯇꯧꯔꯤꯕ ꯑꯦꯃꯥꯎꯟꯁꯤ ꯑꯩ ꯄꯩꯁꯥꯅ ꯑꯩꯅ ꯄꯨꯊꯣꯛꯏꯁꯦ ꯀꯣ, ꯑꯩꯒꯤ ꯇ꯭ꯔꯦꯗꯤꯡ ꯑꯦꯀꯥꯎꯟꯗꯒꯤ ꯊꯥꯈꯤꯕꯒꯤ ꯋꯥꯔꯤꯅꯤ꯫ ꯑꯩꯒꯤ ꯕꯦꯡꯗꯒꯤ ꯇ꯭ꯔꯦꯗꯤꯡ ꯑꯦꯀꯥꯎꯟꯗ ꯊꯥꯖꯤꯜꯂꯀꯥꯟꯗ, ꯑꯗꯨꯒ ꯇ꯭ꯔꯦꯗꯤꯡ ꯑꯦꯀꯥꯎꯟꯗꯒꯤ ꯑꯩꯅ ꯏꯟꯚꯦꯁ ꯇꯧꯕꯅꯦ꯫ ꯀꯩꯒꯨꯝꯕ ꯍꯤꯔꯝ ꯑꯃꯗ ꯑꯩꯅ ꯑꯦꯅꯤ ꯏꯟꯚꯦꯁ ꯇꯧꯕ ꯃꯇꯝꯗ ꯀꯣ, ꯏꯚꯟ ꯉꯁꯤ ꯑꯩꯈꯣꯏꯅ ꯁꯤꯗ ꯁꯦ IRB job, IRB ꯑꯩꯈꯣꯏꯒꯤ ꯀꯩꯅꯣ ꯃꯌꯥꯝ ꯑꯃ ꯉꯔꯥꯡ ꯅꯍꯥꯟ ꯍꯥꯏꯗꯣꯛꯈ꯭ꯔꯦ, ꯅꯠꯇ꯭ꯔꯥ? ꯃꯤ ꯃꯌꯥꯝ ꯑꯃ ꯂꯧꯁꯤꯡ ꯌꯣꯟꯅꯔꯒ ꯍꯟꯗꯛꯇꯤ ꯊꯕꯛꯁꯦ ꯁꯣꯏꯔꯔꯣꯏ ꯍꯥꯏꯅ ꯄꯩꯁꯥ ꯃꯌꯥꯝ ꯄꯤꯁꯤꯟꯅꯕꯁꯨ ꯌꯥꯎꯋꯤ꯫ ꯍꯟꯗꯛꯀꯤꯗ ꯅꯠꯇꯦ, ꯃꯃꯥꯡꯒꯤ, ꯃꯃꯥꯡꯒꯤ, ꯃꯃꯥꯡꯒꯤꯗꯁꯨꯀꯣ ꯃꯌꯥꯝ ꯑꯃ ꯁꯤ ꯌꯥꯎꯈ꯭ꯔꯦ꯫ ꯁꯦ ꯑꯦꯛꯖꯥꯝꯄꯜ ꯑꯣꯏꯅ ꯃꯁꯤꯗꯒꯤ ꯆꯍꯤ 3-4ꯒꯤ ꯃꯃꯥꯡꯗ ꯀꯣ, ꯂꯧ ꯄꯔꯤ ꯑꯃ ꯌꯣꯟꯊꯣꯛꯑꯒ IRBꯗ ꯊꯕꯛ ꯅꯝꯁꯤꯟꯈ꯭ꯔꯦꯕ꯫ ꯑꯣꯀꯦ, ꯑꯗꯣ ꯉꯁꯤ ꯊꯕꯛꯇꯣ ꯍꯥꯏꯗꯣꯔꯛꯑꯦ, ꯃꯥꯗꯣ ꯁꯦꯂꯦꯛ ꯇꯧꯔꯛꯇꯔꯦꯕ꯫ ꯑꯣꯀꯦ, ꯃꯥꯅ ꯑꯗꯨꯋꯥꯏ ꯃꯇꯝꯗ ꯄꯤꯈꯤꯕ ꯃꯥꯒꯤ ꯂꯧ ꯄꯔꯤ ꯑꯃ ꯌꯣꯟꯕ ꯃꯇꯝꯗ ꯂꯤꯁꯤꯡ 10ꯒ ꯀꯣ, 15 ꯁꯤꯠꯂꯦ ꯈꯜꯂꯁꯤ, ꯂꯤꯁꯤꯡ 15ꯁꯦ IRBꯗ ꯄꯤꯁꯤꯟꯈ꯭ꯔꯦꯕ ꯃꯥꯒꯤ ꯊꯕꯛꯀꯤ꯫ ꯁꯤꯒꯤ ꯄꯤꯁꯤꯟꯈꯤꯕ ꯊꯕꯛꯁꯦ ꯉꯁꯥꯏꯒꯤ ꯃꯥꯏ ꯑꯥꯐꯇꯔ 3-4 ꯌꯔꯁꯇ ꯊꯕꯛꯁꯦ ꯈꯟꯗꯔꯦ ꯅꯪꯒꯤꯁꯦ ꯍꯥꯏꯅ ꯄꯩꯁꯥꯁꯦ ꯃꯉꯣꯟꯗ ꯍꯟꯗꯣꯛꯄꯤꯔꯛꯑꯦꯕ꯫ ꯑꯣꯀꯦ, ꯍꯟꯗꯣꯛꯄꯤꯔꯦ, it's good ꯀꯣ, ꯍꯟꯗꯣꯛꯄꯤꯔꯦ꯫ ꯑꯗꯨꯕꯨ ꯉꯁꯥꯏꯒꯤ ꯃꯥꯒꯤ ꯁꯤꯒꯤ ꯂꯥꯈ 15ꯁꯦ, ꯉꯁꯥꯏ ꯃꯥꯅ ꯂꯥꯈ 15ꯗ ꯂꯧꯁꯤ ꯌꯣꯜꯂꯀꯥꯟꯗ ꯄꯩꯁꯥ ꯄꯤꯁꯤꯟꯈꯤꯕꯅꯤ꯫ ꯍꯥꯏꯔꯤꯕ ꯁꯤꯒꯤ ꯂꯥꯈ 15ꯁꯤꯅ ꯑꯃꯨꯛ ꯍꯧꯖꯤꯛ ꯍꯧꯖꯤꯛꯁꯦ ꯃꯥꯒꯤ ꯂꯧ ꯄꯔꯤ ꯑꯃꯗꯣ ꯂꯩꯕ ꯐꯪꯒꯗ꯭ꯔꯕ? ꯕꯤꯒ ꯀꯣꯏꯁꯟꯅꯤꯀꯣ꯫ ꯑꯩꯅ ꯍꯥꯏꯔꯛꯏꯁꯦ, ꯇꯧꯔꯤꯕ ꯄ꯭ꯔꯣꯁꯦꯁꯁꯦ ꯁꯣꯏ ꯍꯥꯏꯖꯕ ꯅꯠꯆꯗꯦ ꯀꯣ꯫ ꯍꯥꯏꯕꯗꯤ ꯁꯤꯗ ꯃꯥꯅ ꯂꯧꯈ꯭ꯔꯤꯕ ꯔꯤꯛꯁꯇꯨꯅꯦꯕ꯫ ꯔꯤꯛꯁ ꯑꯃꯗꯤ ꯃꯥ ꯂꯧꯔꯤ ꯅꯠꯇ꯭ꯔꯥ? ꯀꯌꯥꯒꯤ? ꯂꯨꯄꯥ ꯂꯥꯈ 15ꯒꯤ ꯔꯤꯛꯁ ꯑꯃ ꯃꯥ ꯂꯧꯔꯤꯕ꯫ ꯂꯧ ꯄꯔꯤ ꯑꯃ ꯌꯣꯟꯊꯣꯛꯑꯒ ꯃꯥ ꯊꯕꯛꯀꯤ ꯄꯩꯁꯥ ꯄꯤꯁꯤꯜꯂꯦꯕꯀꯣ꯫ ꯑꯣꯀꯦ, ꯑꯗꯣ ꯊꯕꯛꯁꯦ ꯈꯜꯂꯛꯑꯒꯗꯤ ꯃꯌꯥꯝꯅ ꯈꯜꯂꯤꯁꯦ, ꯑꯣꯀꯦ ꯀꯣ, ꯑꯩꯒꯤ ꯏꯆꯥꯗꯣ ꯈꯜꯂꯛꯑꯦ ꯍꯥꯏꯕꯅꯦꯕ꯫ ꯈꯜꯂꯛꯇ꯭ꯔꯒꯗꯤ, ꯑꯣ, ꯑꯗꯨꯗꯤ ꯀꯃꯥꯏꯅ ꯇꯧꯕ? ꯄꯩꯁꯥꯁꯦ ꯍꯟꯗꯣꯛꯍꯟꯁꯤꯔꯥ, ꯍꯟꯗꯣꯛꯍꯜꯂꯣꯏꯁꯤꯔꯥ, ꯅꯠꯇ꯭ꯔꯥ? ꯃꯊꯪꯒꯤ ꯑꯃꯨꯛ ꯌꯦꯡꯈꯤꯁꯤꯔꯥ ꯀꯣ? ꯍꯥꯏꯕꯗꯤ ꯔꯤꯛꯁ ꯉꯥꯛꯇꯅꯦꯕꯀꯣ꯫ ꯏꯁꯝ ꯁꯝꯅ ꯉꯁꯤ ꯑꯩꯈꯣꯏꯅ ꯕꯥꯏꯛ ꯑꯃ ꯊꯧꯔꯒ ꯀꯣ, ꯑꯦꯛꯇꯤꯚꯥ ꯑꯃ ꯊꯧꯔꯒ, ꯅꯠꯇ꯭ꯔꯒ ꯁ꯭ꯀꯨꯇꯤ ꯑꯃ ꯊꯧꯔꯒ ꯆꯠꯂꯤꯁꯦ ꯀꯣ, ꯅꯠꯇ꯭ꯔꯒꯅ ꯑꯩꯈꯣꯏꯒꯤ ꯑꯉꯥꯡꯁꯤꯡꯒꯤ ꯑꯩꯈꯣꯏꯒꯤ ꯂꯝꯕꯣꯔꯒꯤꯅꯤ ꯀꯩꯀꯥ ꯀꯣ, ꯑꯩꯈꯣꯏꯒꯤ ꯁꯦ ꯍꯤꯃꯥꯂꯌꯥꯒ ꯍꯥꯏꯕ ꯑꯩꯈꯣꯏꯒꯤ ꯔꯣꯌꯦꯜ ꯏꯟꯐꯤꯜꯒꯤ ꯊꯧꯔꯒ ꯆꯠꯂꯤꯁꯤꯡꯁꯤꯁꯨ ꯂꯣꯏꯅ ꯔꯤꯛꯁ ꯉꯥꯛꯇꯅꯤ, ꯅꯠꯇ꯭ꯔꯥ? ꯀꯅꯥ ꯈꯪꯒꯅꯤ ꯑꯁ꯭ꯋꯥꯏꯗ ꯆꯠꯂꯒ ꯑꯦꯛꯁꯤꯗꯦꯟ ꯇꯧꯔꯨꯔꯗꯤ? ꯔꯤꯛꯁꯅꯤ ꯀꯣ꯫ ꯂꯥꯏꯐꯁꯦ ꯑꯁꯤꯅ, ꯂꯥꯏꯐꯁꯦ ꯑꯩꯈꯣꯏꯅ ꯋꯤꯗꯥꯎꯠ ꯔꯤꯛꯁꯇ ꯆꯠꯄꯁꯦ ꯀꯅꯥꯝꯇ ꯉꯝꯃꯣꯏꯀꯣ꯫ ꯔꯤꯛꯁ ꯂꯣꯏꯅꯃꯛ ꯌꯥꯎꯒꯅꯤ꯫ ꯑꯗꯨꯃꯥꯏꯅ ꯇꯧꯔꯒ ꯑꯩꯈꯣꯏꯅ ꯁ꯭ꯇꯣꯛ ꯃꯥꯔꯀꯦꯠꯇꯁꯨ ꯑꯩꯈꯣꯏꯅ ꯆꯪꯁꯤꯟꯕ ꯃꯇꯝꯗ ꯑꯩꯈꯣꯏꯅ ꯑꯍꯥꯟꯕꯗ ꯌꯦꯡꯒꯗꯕꯁꯦ ꯀꯔꯤꯅꯣ? ꯔꯤꯛꯁꯅꯦꯕ꯫ ꯔꯤꯁꯛꯁꯦ ꯑꯩꯈꯣꯏ ꯈꯪꯕ ꯃꯊꯧ ꯇꯥꯏꯀꯣ ꯃꯌꯥꯝ꯫ ꯔꯤꯁꯛꯁꯦ ꯑꯩꯈꯣꯏꯅ ꯈꯪꯍꯧꯗ꯭ꯔꯒꯗꯤ ꯍꯣꯔꯦꯟ ꯑꯩ ꯁ꯭ꯇꯣꯛ ꯃꯥꯔꯀꯦꯠꯇ ꯈꯔ ꯆꯪꯁꯤꯜꯂꯨꯔꯒ ꯃꯌꯥꯝ ꯑꯃ ꯃꯥꯡꯉꯒ ꯇꯨꯝꯃꯒ ꯑꯩ ꯂꯣꯏꯁꯤꯟꯈꯤꯕꯁꯨ ꯌꯥꯏꯌꯦꯕꯀꯣ꯫ ꯑꯦꯛꯖꯥꯝꯄꯜ ꯑꯣꯏꯅ ꯃꯅꯤꯄꯨꯔꯗ ꯃꯌꯥꯝ ꯑꯃ ꯎꯕ ꯐꯪꯉꯕꯅꯦ ꯑꯩꯈꯣꯏꯅꯀꯣ꯫ ꯑꯗꯣ ꯍꯥꯏꯔꯤꯕꯁꯤꯒꯤ ꯔꯤꯁꯛꯁꯦ, ꯁꯦ ꯁꯄꯣꯁ ꯑꯩꯒꯤ ꯃꯥꯔꯀꯦꯠꯁꯦ ꯑꯩꯅ ꯁꯤꯗ ꯑꯞ ꯇ꯭ꯔꯦꯟꯗ ꯂꯥꯛꯀꯗꯧꯔꯤ ꯍꯥꯏꯅ ꯑꯩꯁꯦ ꯑꯦꯟꯇ꯭ꯔꯤ ꯂꯧꯔꯦ꯫ ꯀꯩꯗꯧꯔꯒ? ꯕꯥꯏ ꯇꯧꯔꯒ꯫ ꯕꯥꯏ ꯇꯧꯔꯒ ꯑꯦꯟꯇ꯭ꯔꯤ ꯂꯧꯔꯦ꯫ ꯕꯥꯏ ꯇꯧꯔꯒ ꯑꯦꯟꯇ꯭ꯔꯤ ꯂꯧꯔꯕ ꯃꯇꯨꯡꯗ ꯃꯥꯔꯀꯦꯠꯁꯦ ꯁꯣꯝꯗ ꯍꯥꯏꯊꯔꯛꯈꯤꯕꯁꯨ ꯌꯥꯏꯑꯕ꯫ ꯀꯗꯥꯏꯐꯥꯎ ꯍꯥꯏꯊꯗꯣꯏꯅꯣ ꯑꯩ ꯈꯪꯗꯦꯕ꯫ ꯀꯣ, ꯃꯌꯥꯝ ꯑꯃ ꯍꯥꯏꯊꯔꯛꯄ ꯌꯥꯏ, ꯅꯠꯇ꯭ꯔꯥ? ꯁꯤ ꯍꯥꯏꯊꯔꯛꯄ ꯃꯇꯝꯁꯤꯗ ꯑꯩꯁꯦ, ꯑꯁꯤ ꯑꯩꯒꯤ ꯔꯤꯁꯛꯅꯦꯕ꯫ ꯔꯤꯁꯛ ꯍꯥꯏꯁꯦ ꯑꯩꯒꯤ ꯂꯣꯁꯇꯣ ꯑꯣꯏꯗꯣꯏꯅꯦꯕ꯫ ꯀꯣ, ꯃꯊꯛꯂꯣꯝꯗ ꯀꯥꯈꯠꯂꯛꯑꯒꯗꯤ ꯑꯩꯒꯤ ꯄ꯭ꯔꯣꯐꯤꯠ ꯑꯣꯏꯗꯣꯏꯅꯤ, ꯃꯤꯟꯁ ꯔꯤꯋꯥꯔꯗꯅꯤ꯫ ꯃꯈꯥꯔꯣꯝꯗ ꯀꯨꯝꯊꯔꯒꯗꯤ ꯑꯩꯒꯤ ꯔꯤꯁꯛꯅꯦꯕ꯫ ꯀꯣ, ꯍꯥꯏꯗꯤ ꯑꯩꯒꯤ ꯃꯥꯔꯀꯦꯠꯇꯨꯒꯤ ꯑꯩꯅ ꯄꯥꯝꯃꯤꯕ ꯗꯤꯔꯦꯛꯁꯟꯗꯨꯒ ꯂꯣꯏꯅꯅ ꯆꯠꯄ ꯅꯠꯇꯕ, ꯑꯇꯣꯞꯄ, ꯍꯥꯏꯗꯤ ꯑꯣꯄꯣꯖꯤꯠ ꯗꯤꯔꯦꯛꯁꯟꯗ ꯂꯥꯛꯑꯒꯗꯤ ꯑꯩꯒꯤ ꯔꯤꯁꯛꯅꯤ꯫ ꯍꯥꯏꯔꯤꯕ ꯔꯤꯁꯛꯁꯦ ꯑꯩꯅ ꯃꯤꯅꯤꯃꯥꯏꯁ ꯇꯧꯕꯗꯤ ꯉꯝꯗꯕ꯭ꯔꯥꯕ? ꯀꯣ, ꯁꯤꯒꯤ ꯔꯤꯁꯛ ꯃꯤꯅꯤꯃꯥꯏꯁ ꯇꯧꯕꯒꯤ ꯃꯇꯥꯡꯁꯤꯗ ꯐꯥꯔꯁꯇ, ꯑꯍꯥꯟꯕꯗ ꯑꯩꯈꯣꯏꯅ ꯎꯔꯛꯏꯁꯦ ꯀꯩꯅꯣ? ꯑꯩꯈꯣꯏꯒꯤ ꯁ꯭ꯇꯣꯞ ꯂꯣꯁ ꯍꯥꯏꯕ ꯑꯃ ꯂꯩꯀꯣ꯫ ꯁ꯭ꯇꯣꯞ ꯂꯣꯁ ꯀꯣ, ꯁ꯭ꯇꯣꯞ ꯂꯣꯁ ꯍꯥꯏꯕ ꯑꯃ ꯂꯩ꯫ ꯍꯥꯏꯔꯤꯕ ꯁ꯭ꯇꯣꯞ ꯂꯣꯁꯁꯦ ꯁꯤꯖꯤꯟꯅꯔꯒ ꯑꯩꯈꯣꯏ ꯀꯩꯗꯧꯕ ꯌꯥꯏ? ꯑꯩꯒꯤ ꯔꯤꯁꯛꯇꯣ, ꯑꯩꯒꯤ ꯉꯁꯥꯏꯒꯤ ꯑꯩꯅ ꯂꯧꯔꯤꯕ ꯔꯤꯁꯛ, ꯑꯩꯒꯤ ꯂꯣꯁ ꯑꯣꯏꯒꯗꯧꯕ ꯃꯌꯥꯝꯗꯣ ꯁ꯭ꯋꯥꯏ ꯖꯒꯥꯁꯤꯗ ꯁ꯭ꯇꯣꯞ ꯇꯧꯔꯣ ꯍꯥꯏꯅ ꯑꯩ ꯊꯝꯕꯁꯨ ꯌꯥꯏ ꯀꯣ꯫ ꯁ꯭ꯋꯥꯏ ꯖꯒꯥꯁꯤꯗ ꯁ꯭ꯇꯣꯞ ꯇꯧꯔ ꯊꯝꯕ ꯌꯥꯏ꯫ ꯁꯄꯣꯁ ꯑꯩꯅ ꯁꯤꯗ ꯍꯥꯏꯗꯤ 20 ꯂꯥꯛꯁꯀꯤ ꯀꯣ ꯏꯟꯚꯦꯁꯃꯦꯟ ꯇꯧꯔꯦ ꯈꯜꯂꯁꯤ꯫ ꯃꯥꯔꯀꯦꯠꯁꯦ ꯁꯨꯝ ꯀꯨꯝꯊꯔꯦ, ꯁꯨꯝ ꯀꯨꯝꯊꯔꯦ ꯀꯣ꯫ ꯁ꯭ꯋꯥꯏꯗ ꯑꯩꯁꯦ ꯑꯥꯕꯨꯛ ꯆꯠꯈ꯭ꯔꯒꯗꯤ ꯑꯩꯁꯦ ꯂꯣꯁ ꯌꯥꯝ ꯑꯣꯏꯒꯗꯧꯔꯦ ꯀꯣ꯫ ꯑꯗꯨꯕꯨ ꯑꯩꯅ 20 ꯂꯥꯛꯁꯀꯤ ꯃꯅꯨꯡꯁꯤꯗ ꯑꯩ ꯀꯩꯅꯣꯒꯨꯝꯕꯁꯦ 2%ꯒꯨꯝꯕ ꯇꯧꯔꯀꯥꯟꯗ 2%ꯁꯤꯗ ꯑꯩꯅ ꯁꯤꯗ ꯁ꯭ꯇꯣꯞ ꯂꯣꯁ ꯊꯝꯖꯤꯜꯂꯦ꯫ ꯑꯣꯀꯦ, ꯁꯤꯗ ꯁ꯭ꯇꯣꯞ ꯂꯣꯁ ꯊꯝꯖꯤꯜꯂꯦ꯫ ꯑꯩꯒꯤ ꯁ꯭ꯇꯣꯞ ꯂꯣꯁ ꯊꯝꯕ ꯃꯤꯟꯁ ꯍꯥꯏꯔꯤꯕꯁꯤꯒꯤ 20 Lꯁꯦ ꯁꯤꯗꯒꯤ 2%ꯁꯦ ꯂꯣꯁ ꯑꯣꯏꯔꯒꯗꯤ ꯁꯤꯗ ꯑꯩ ꯑꯦꯛꯖꯤꯠ ꯇꯧꯕꯤꯔꯣ ꯍꯥꯏꯕꯅꯦꯕ ꯑꯩꯒꯤ ꯀꯩꯅꯣꯁꯦ ꯀꯣ꯫ ꯁꯤꯗꯒꯤ ꯍꯦꯟꯅ ꯃꯈꯥ ꯇꯥꯕ ꯔꯤꯁꯛꯇꯣ, ꯂꯣꯁꯇꯣ ꯑꯩ ꯄꯥꯝꯖꯗ꯭ꯔꯦ ꯍꯥꯏꯕꯗꯤ ꯁꯤꯗꯒꯤ ꯃꯈꯥ ꯇꯥꯅ ꯑꯩ ꯔꯤꯁꯛꯁꯦ ꯂꯧꯕ ꯄꯥꯝꯗ꯭ꯔꯦ ꯍꯥꯏꯕꯅꯦꯕ, ꯁꯦꯡꯅ ꯍꯥꯏꯔꯗꯤ ꯀꯣ꯫ ꯑꯗꯨ ꯍꯥꯏꯔꯤꯕꯁꯤꯒꯤ ꯔꯤꯁꯛ ꯑꯦꯟ ꯔꯤꯋꯥꯔꯗ ꯀꯣ, ꯃꯊꯛꯂꯣꯝꯗ ꯀꯥꯈꯠꯈ꯭ꯔꯒꯗꯤ ꯃꯥꯒꯤ ꯔꯤꯋꯥꯔꯗꯅꯤ ꯑꯗꯨꯝ ꯐꯪꯉꯒ ꯆꯠꯈꯤꯗꯣꯏꯅꯤ, ꯍꯦꯟꯅ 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 ꯀꯣ꯫ ꯑꯗꯣ ꯑꯩꯈꯣꯏꯅ ꯍꯥꯏꯔꯤꯕꯁꯤꯒꯤ ꯔꯤꯁꯛ ꯑꯦꯟ ꯔꯤꯋꯥꯔꯗ ꯀꯣ, ꯁꯤꯁꯤꯗ ꯂꯥꯛꯏꯁꯦ ꯀꯩꯅꯣ? ꯔꯤꯁꯛꯁꯦ ꯑꯩꯈꯣꯏ ꯃꯤꯅꯤꯃꯥꯏꯁ ꯇꯧꯕ ꯌꯥꯗꯕ꯭ꯔꯥ ꯍꯥꯏꯕꯅꯦꯕ꯫ ꯔꯤꯁꯛꯁꯦ ꯑꯩꯈꯣꯏ ꯍꯟꯊꯍꯟꯕ ꯌꯥꯗꯕ꯭ꯔꯥ? ꯍꯟꯊꯍꯟꯕ ꯌꯥꯏꯀꯣ꯫ ꯑꯩꯈꯣꯏꯒꯤ ꯂꯥꯏꯐꯇꯁꯨ ꯉꯁꯥꯏꯒꯤ ꯑꯩꯅ ꯔꯤꯁꯛ ꯑꯆꯧꯕ ꯑꯃ ꯂꯧꯔꯒ ꯑꯩ ꯊꯕꯛ ꯑꯃ ꯇꯧꯔꯦ, ꯑꯩ ꯁꯛꯁꯦꯁ ꯑꯣꯏꯈ꯭ꯔꯗꯤ ꯑꯣꯀꯦ, ꯒꯨꯗ, ꯁꯛꯁꯦꯁ ꯑꯣꯏꯈ꯭ꯔꯦ꯫ ꯑꯣꯏꯈꯤꯗ꯭ꯔꯒꯗꯤ ꯀꯣ, ꯑꯩꯒꯤ ꯔꯤꯁꯛꯅꯤ ꯑꯩꯅ ꯆꯪꯁꯤꯜꯂꯤꯕ ꯃꯌꯥꯝꯁꯦ ꯀꯣ꯫ ꯑꯩꯈꯣꯏ ꯕꯤꯖꯤꯅꯦꯁ ꯑꯃ ꯁ꯭ꯇꯥꯔꯠ ꯇꯧꯕꯗ ꯑꯣꯏꯔꯣ, ꯑꯦꯅꯤ ꯉꯁꯥꯏꯒꯤ ꯑꯩꯅ ꯃꯃꯥꯡꯗꯁꯨ ꯄꯟꯖꯈꯤꯕꯗꯨꯅꯤ, ꯈꯨꯗꯤꯡꯃꯛꯇ ꯑꯩꯈꯣꯏꯒꯤ ꯂꯥꯏꯐꯁꯦ ꯑꯦꯅꯤ ꯁ꯭ꯇꯦꯞ ꯈꯨꯗꯤꯡꯃꯛꯇ, ꯃꯇꯝ ꯈꯨꯗꯤꯡꯃꯛꯇ ꯔꯤꯁꯛ ꯉꯥꯛꯇꯅꯤꯀꯣ꯫ ꯑꯗꯣ ꯔꯤꯁꯛ ꯉꯥꯛꯇꯪ ꯂꯩ ꯍꯥꯏꯅ ꯑꯩꯈꯣꯏꯅ ꯔꯤꯁꯛ ꯂꯧꯕ ꯀꯤꯗꯅ ꯌꯨꯝꯗ ꯑꯗꯨꯝ ꯐꯝꯃꯒ ꯂꯩꯕꯗꯤ ꯌꯥꯗꯕꯅꯤꯅ, ꯃꯤ ꯈꯨꯗꯤꯡꯃꯛ ꯂꯣꯏꯅ ꯅꯣꯡꯉꯥꯟꯕꯒ ꯃꯥꯒꯤ ꯃꯥꯒꯤ ꯊꯕꯛ ꯀꯣ, ꯔꯤꯁꯛ ꯂꯧꯔ ꯂꯧꯔꯒ ꯊꯣꯛꯅꯔꯛꯏꯅꯤ ꯌꯨꯝꯗꯒꯤ, ꯅꯠꯇ꯭ꯔꯥ? ꯑꯗꯨꯅ ꯑꯩꯈꯣꯏꯅ ꯁ꯭ꯇꯣꯛ ꯃꯥꯔꯀꯦꯠꯇꯗꯤ ꯑꯩꯈꯣꯏ ꯂꯥꯏꯐꯀꯤꯁꯤꯗ ꯈꯤꯇꯪ ꯈꯦꯠꯅꯕ ꯑꯃꯅ, ꯁ꯭ꯇꯣꯛ ꯃꯥꯔꯀꯦꯠꯇ ꯑꯩꯈꯣꯏꯅ ꯂꯧꯒꯗꯧꯔꯤꯕ ꯔꯤꯁꯛꯁꯦ ꯀꯣ, ꯔꯤꯁꯛꯁꯦ, ꯁ꯭ꯇꯣꯛ ꯃꯥꯔꯀꯦꯠꯀꯤ ꯔꯤꯁꯛꯁꯦ ꯑꯩꯈꯣꯏ ꯃꯤꯅꯤꯃꯥꯏꯁ ꯇꯧꯕ ꯌꯥꯅꯤ ꯍꯥꯏꯕꯅꯦꯕꯀꯣ꯫ ꯔꯤꯁꯛꯁꯦ ꯑꯩꯈꯣꯏ ꯃꯤꯅꯤꯃꯥꯏꯁ ꯇꯧꯕ ꯌꯥꯏ꯫ ꯍꯥꯏꯔꯤꯕꯁꯤꯒꯤ ꯔꯤꯁꯛ ꯃꯤꯅꯤꯃꯥꯏꯁ ꯇꯧꯕꯁꯤꯗ ꯑꯩꯈꯣꯏꯅ ꯂꯥꯛꯏꯁꯦ, ꯉꯁꯥꯏ ꯑꯩꯅ ꯑꯩꯒꯤ ꯂꯣꯁꯁꯦ 10,000 ꯂꯣꯁ ꯑꯣꯏꯒꯗꯧꯕꯅꯦ ꯑꯁꯦꯡꯕꯀꯣ꯫ ꯑꯗꯨꯕꯨ 10,000ꯁꯤꯗꯒꯤ ꯍꯟꯊꯍꯜꯂꯒ 4,000 ꯂꯣꯁ ꯅꯠꯇ꯭ꯔꯒ 5,000 ꯂꯣꯁ ꯀꯃꯥꯏꯅ ꯑꯣꯏꯍꯟꯒꯗꯒꯦ ꯍꯥꯏꯕꯀꯣ, ꯅꯠꯇ꯭ꯔꯒ 3,000 ꯂꯣꯁ ꯀꯣ, ꯁꯨꯃꯥꯏꯅ ꯁꯤꯒꯤ ꯄ꯭ꯔꯣꯁꯦꯁꯁꯦ ꯑꯩꯈꯣꯏ ꯁ꯭ꯇꯣꯛ ꯃꯥꯔꯀꯦꯠꯇ ꯑꯩꯈꯣꯏ ꯇꯧꯕ ꯌꯥꯏꯀꯣ꯫ ꯁ꯭ꯇꯣꯛ ꯃꯥꯔꯀꯦꯠꯇ ꯁꯤ ꯇꯧꯕ ꯌꯥꯏ꯫ ꯑꯗꯨ ꯍꯥꯏꯔꯤꯕꯁꯤꯒꯤ ꯔꯤꯁꯛ, ꯑꯩꯈꯣꯏꯒꯤ ꯔꯤꯁꯛꯁꯦ ꯃꯤꯅꯤꯃꯥꯏꯁ ꯇꯧꯕ ꯍꯥꯏꯁꯦ ꯃꯤꯟꯁ ꯑꯩꯈꯣꯏ ꯐꯟ ꯀꯣ, ꯑꯩꯒꯤ ꯇ꯭ꯔꯦꯗꯤꯡ ꯑꯦꯀꯥꯎꯟꯗ ꯌꯥꯎꯔꯤꯕ ꯐꯟꯁꯤ ꯃꯦꯅꯦꯖ ꯇꯧꯕꯅꯤ, ꯐꯟ ꯃꯦꯅꯦꯖ ꯇꯧꯕꯅꯤ꯫ ꯑꯩꯈꯣꯏ ꯐꯟ ꯃꯦꯅꯦꯖ ꯇꯧꯕꯁꯦ ꯌꯥꯝꯅ ꯏꯝꯄꯣꯔꯇꯦꯟ ꯑꯣꯏꯀꯣ꯫ ꯐꯟ ꯃꯦꯅꯦꯖ ꯇꯧꯍꯧꯗ꯭ꯔꯒꯗꯤ ꯑꯩꯈꯣꯏ ꯂꯥꯏꯐꯇ ꯀꯌꯥꯝ ꯑꯋꯥꯕ ꯃꯌꯥꯝ ꯑꯃ ꯊꯦꯡꯅꯔꯛꯄ ꯌꯥꯏ꯫ ꯑꯩꯈꯣꯏꯒꯤ ꯇ꯭ꯔꯦꯗꯤꯡꯗꯁꯨ ꯃꯌꯥꯝ ꯑꯃ ꯊꯦꯡꯅꯕꯁꯨ ꯌꯥꯏ꯫ ꯍꯥꯏꯔꯤꯕ ꯊꯦꯡꯅꯒꯗꯧꯔꯤꯕ ꯑꯋꯥꯕ ꯃꯌꯥꯝꯗꯣ ꯂꯧꯖꯔꯒꯦꯅ ꯑꯩꯁꯦ ꯆꯪꯉꯛꯑꯕꯅꯦꯕ, ꯔꯤꯁꯛ ꯃꯌꯥꯝ ꯑꯃ ꯂꯧꯔꯒ ꯀꯣ꯫ ꯑꯗꯣ ꯑꯩꯅ ꯉꯁꯥꯏꯒꯤ ꯔꯤꯁꯛꯁꯦ ꯀꯗꯥꯏꯐꯥꯎ ꯂꯧꯕ ꯌꯥꯒꯦ ꯍꯥꯏꯕꯗꯨꯅꯦꯕ ꯂꯥꯛꯏꯁꯤꯅꯀꯣ꯫ ꯑꯗꯣ ꯔꯤꯁꯛꯁꯦ ꯑꯩꯈꯣꯏꯅ ꯁ꯭ꯇꯣꯛ ꯃꯥꯔꯀꯦꯠꯁꯤꯗ ꯆꯪꯁꯤꯜꯂꯀꯥꯟꯗ ꯗꯦꯔꯤꯚꯦꯇꯤꯞ ꯃꯥꯔꯀꯦꯠ ꯍꯥꯏꯕ ꯑꯃ ꯂꯩꯔꯦ ꯀꯣ, ꯐ꯭ꯌꯨꯆꯔꯁ ꯑꯦꯟ ꯑꯣꯞꯁꯟ꯫ ꯍꯥꯏꯔꯤꯕ ꯐ꯭ꯌꯨꯆꯔꯁ ꯑꯦꯟ ꯑꯣꯞꯁꯟꯁꯤꯗ ꯑꯩꯈꯣꯏꯅ ꯆꯪꯉꯀꯥꯟꯗ ꯅꯦꯀꯦꯠꯇ ꯇ꯭ꯔꯦꯠ ꯇꯧꯕ ꯍꯥꯏꯕ ꯑꯃ ꯂꯩꯔꯦ, ꯑꯗꯨꯒ ꯅꯦꯀꯦꯠꯇ ꯅꯠꯇꯕ ꯑꯩꯈꯣꯏꯒꯤ ꯍꯦꯠꯖ ꯇꯧꯔꯒ ꯕꯦꯂꯦꯟꯁ ꯁꯦꯝꯃ ꯁꯦꯝꯃꯒ ꯇ꯭ꯔꯦꯠ ꯇꯧꯕ ꯍꯥꯏꯕ ꯑꯃꯁꯨ ꯂꯩ ꯀꯣ꯫ ꯑꯗꯣ ꯉꯁꯥꯏ ꯑꯩꯈꯣꯏꯅ ꯅꯦꯀꯦꯠꯇ ꯇ꯭ꯔꯦꯠ ꯇꯧꯕ ꯅꯠꯇ꯭ꯔꯒ ꯕꯦꯂꯦꯟꯁ ꯀꯣ ꯁꯦꯝꯃꯒ ꯇ꯭ꯔꯦꯠ ꯇꯧꯕꯁꯤꯗ ꯑꯃꯨꯛ ꯂꯥꯛꯏꯁꯦ, ꯑꯩꯈꯣꯏꯅ ꯅꯦꯀꯦꯠꯇ ꯇ꯭ꯔꯦꯠ ꯂꯧꯔꯦ ꯈꯜꯂꯁꯤ ꯑꯩꯀꯣ, ꯁꯤꯗ ꯀꯣꯜ ꯑꯃ ꯑꯩꯈꯣꯏ ꯕꯥꯏ ꯇꯧꯔꯦ ꯈꯜꯂꯁꯤ꯫ ꯁꯤ ꯀꯣꯜꯁꯤ ꯑꯩ ꯕꯥꯏ ꯇꯧꯕ ꯃꯇꯝꯗ ꯑꯩꯉꯣꯟꯗꯒꯤ ꯀꯣ, ꯐꯟꯁꯦ ꯁꯄꯣꯁ ꯑꯩꯒꯤ ꯑꯦꯛꯖꯥꯝꯄꯜꯁꯤꯒꯤ ꯃꯇꯨꯡ ꯏꯟꯅ 11,375 ꯔꯨꯄꯤꯁ ꯑꯩꯒꯤ ꯐꯟ, ꯑꯩꯒꯤ ꯀꯩꯅꯣꯗꯒꯤ, ꯇ꯭ꯔꯦꯗꯤꯡ ꯑꯦꯀꯥꯎꯟꯗꯒꯤ ꯄꯦ ꯇꯧꯈꯤꯗꯣꯏꯅꯤ, ꯍꯥꯏꯗꯤ ꯏꯟꯚꯦꯁ ꯇꯧꯔꯒ ꯑꯩ ꯇ꯭ꯔꯦꯠ ꯇꯧꯗꯣꯏꯅꯤ ꯀꯣ꯫ ꯁꯤꯁꯦ ꯑꯩꯅ ꯇ꯭ꯔꯦꯠ ꯇꯧꯕ ꯃꯇꯝꯗ ꯉꯁꯥꯏꯒꯤ ꯑꯩꯒꯤ ꯃꯦꯛꯁꯤꯃꯝ ꯂꯣꯁꯁꯦ ꯑꯩꯅ ꯏꯟꯚꯦꯁ ꯇꯧꯔꯤꯕ ꯑꯦꯃꯥꯎꯟ ꯄꯨꯂꯞꯁꯤꯅꯤ ꯂꯣꯏꯅ ꯀꯣ꯫ 11,375ꯁꯦ ꯑꯩꯅ ꯏꯟꯚꯦꯁ ꯇꯧꯔꯒ ꯀꯣꯜ ꯑꯃ ꯕꯥꯏ ꯇꯧꯕ ꯃꯇꯝꯗ ꯑꯩꯅ ꯂꯣꯁ ꯑꯣꯏꯒꯗꯧꯔꯤꯁꯦ 11,375ꯅꯤ꯫ ꯑꯗꯨꯗꯤ ꯑꯩꯅ ꯂꯥꯈ 10, 10 ꯂꯥꯛꯁꯤꯗ ꯑꯩꯅ ꯏꯟꯚꯦꯁ ꯇꯧꯔꯒꯗꯤ 10 ꯂꯥꯛꯁꯇꯣ ꯑꯩꯒꯤ ꯂꯣꯁ ꯑꯣꯏꯒꯗꯣꯏꯅꯤ, ꯃꯦꯛꯁꯤꯃꯝ ꯂꯣꯁꯇꯣ꯫ ꯑꯣꯀꯦ, ꯑꯗꯨꯒ ꯑꯩꯒꯤ ꯃꯦꯛꯁꯤꯃꯝ ꯄ꯭ꯔꯣꯐꯤꯠ ꯑꯟꯂꯤꯃꯤꯇꯦꯠ ꯍꯥꯏ ꯑꯃ ꯀꯣ꯫ ꯁꯤꯒꯤ ꯒ꯭ꯔꯥꯐꯁꯤꯒꯤ ꯃꯇꯨꯡ ꯏꯟꯅꯁꯨ ꯌꯦꯡꯁꯤ꯫ ꯅꯪꯅ ꯂꯣꯁ ꯑꯣꯏꯕꯁꯦ ꯉꯁꯥꯏꯁꯤꯗ ꯈ꯭ꯋꯥꯏꯗꯒꯤ ꯌꯥꯝꯅ ꯂꯣꯁ ꯑꯣꯏꯕ ꯌꯥꯕꯁꯦ ꯀꯗꯥꯏꯗꯅꯣ? 11,375 ꯁꯤꯗ ꯂꯩꯔꯦ ꯀꯣ꯫ ꯃꯊꯛꯂꯣꯝꯗ ꯃꯥꯔꯀꯦꯠꯁꯤꯅ ꯃꯊꯛꯂꯣꯝꯗ ꯍꯥꯏꯒꯠꯂꯒꯗꯤ ꯑꯩꯈꯣꯏꯅ ꯕꯥꯏ ꯀꯣꯜ ꯍꯥꯏꯁꯦ ꯃꯊꯛꯂꯣꯝꯗ ꯀꯥꯕꯒꯤ ꯌꯦꯡꯕꯅꯤ꯫ ꯃꯊꯛꯂꯣꯝꯗ ꯍꯥꯏꯒꯠꯂꯛꯑꯒꯗꯤ ꯃꯥꯔꯀꯦꯠꯁꯦ ꯀꯃꯥꯏꯅ ꯇꯧꯕ? ꯃꯊꯛꯂꯣꯝꯗ ꯍꯥꯏꯒꯠꯂꯛꯑꯒꯗꯤ ꯑꯩꯒꯤ ꯄ꯭ꯔꯣꯐꯤꯠ ꯉꯥꯛꯇꯅꯦꯕ꯫ ꯑꯩꯈꯣꯏꯅ ꯁ꯭ꯇꯣꯛ ꯃꯥꯔꯀꯦꯠꯇ ꯑꯩꯈꯣꯏꯒꯤ ꯑꯣꯞꯁꯟꯗ ꯑꯩꯈꯣꯏꯅ ꯑꯦꯟꯇ꯭ꯔꯤ ꯇꯧꯕꯗ ꯑꯩꯈꯣꯏꯅ ꯎꯔꯤꯁꯦ ꯀꯩꯅꯣ? ꯑꯩꯒꯤ ꯄ꯭ꯔꯣꯐꯤꯠ ꯈꯛꯇꯅꯦꯕ, ꯂꯣꯁꯇꯨꯗꯤ ꯑꯩꯈꯣꯏ ꯎꯗꯦꯕ꯫ ꯀꯩꯒꯨꯝꯕ ꯃꯇꯝꯗ ꯑꯩꯈꯣꯏ ꯍꯧꯖꯤꯛ ꯍꯧꯖꯤꯛ ꯚꯤꯗꯤꯑꯣ ꯌꯦꯡꯉꯤꯕ ꯃꯌꯥꯝꯁꯤꯒꯤ ꯃꯔꯛꯇꯁꯨ ꯌꯥꯎꯔꯝꯒꯅꯤ, ꯑꯩꯈꯣꯏꯅ ꯑꯣꯞꯁꯟꯁꯤ ꯂꯧꯔꯕ ꯃꯇꯨꯡꯗ ꯃꯊꯛꯂꯣꯝꯗ ꯀꯥꯈꯠꯂꯛꯑꯦ, ꯑꯩꯉꯣꯟꯗ ꯄ꯭ꯔꯣꯐꯤꯠ ꯐꯪꯉꯦ, ꯑꯁ, ꯄ꯭ꯔꯣꯐꯤꯠ ꯐꯪꯉꯦ, ꯉꯁꯤꯗꯤ 5,000 ꯐꯪꯉꯦ, 10,000 ꯐꯪꯉꯦ, ꯏꯚꯟ 2 ꯂꯥꯛꯁ ꯐꯪꯉꯦ, 3 ꯀꯔꯣꯔ ꯐꯪꯉꯦ꯫ 3 ꯀꯔꯣꯔꯒꯤ ꯄ꯭ꯔꯣꯐꯤꯠ ꯑꯩ ꯎꯈꯔꯦꯀꯣ ꯑꯩꯈꯣꯏꯒꯤ ꯃꯅꯤꯄꯨꯔꯗ ꯀꯣ꯫ 3 ꯀꯔꯣꯔꯒꯤ ꯄ꯭ꯔꯣꯐꯤꯠ ꯐꯪꯉꯦ ꯍꯥꯏꯅ ꯄꯨꯔꯥ ꯄꯕ꯭ꯂꯤꯛꯇ ꯐ꯭ꯂꯥꯁ ꯇꯧꯊꯣꯛꯄ ꯀꯣ꯫ ꯑꯗꯨꯒ ꯃꯥꯅ ꯂꯣꯁ ꯑꯣꯏꯔꯤꯕꯗꯨꯗꯤ ꯀꯅꯥꯝꯇꯗ ꯎꯍꯟꯗꯕ, ꯂꯣꯁꯇꯨꯅ ꯊꯝꯖꯤꯟꯕ, ꯑꯗꯨꯒ ꯏꯚꯟ ꯑꯩꯈꯣꯏꯒꯤ ꯄ꯭ꯔꯣꯐꯤꯠꯇꯨꯅ ꯃꯌꯥꯝꯗ ꯁꯤꯌꯥꯔ ꯇꯧꯊꯣꯛꯄ꯫ ꯃꯁꯤ ꯑꯩꯈꯣꯏꯒꯤ ꯇ꯭ꯔꯦꯗꯔꯁꯤꯡꯅ ꯑꯌꯥꯝꯕ ꯌꯥꯝ ꯇꯣꯏꯅ ꯇꯧꯕ ꯊꯕꯛꯅꯤꯀꯣ꯫ ꯏꯚꯟ ꯑꯩ ꯏꯁꯥꯃꯛꯁꯨ ꯅꯧꯅ ꯀꯩꯅꯣ ꯇꯧꯔꯤꯉꯩ ꯃꯇꯝꯗ ꯀꯣ, ꯂꯣꯁꯁꯦ ꯑꯩ ꯃꯤꯉꯣꯟꯗ ꯈꯪꯍꯟꯅꯤꯡꯗꯦ, ꯑꯗꯨꯒ ꯄ꯭ꯔꯣꯐꯤꯠ ꯈꯛꯇꯪ ꯃꯤꯉꯣꯟꯗ ꯁꯤꯌꯥꯔ ꯇꯧꯊꯣꯛꯏ꯫ ꯀꯔꯤꯒꯤꯅꯣ ꯑꯩ ꯈꯪꯗꯦ, ꯍꯧꯖꯤꯛ ꯋꯥꯏꯗꯪ ꯈꯪꯉꯛꯏ ꯀꯔꯤꯒꯤꯅꯣ ꯍꯥꯏꯅꯀꯣ꯫ ꯑꯗꯣ ꯃꯁꯤ ꯑꯩꯈꯣꯏꯅ ꯊꯣꯛꯇꯅꯕ ꯀꯣ, ꯈꯔ ꯃꯈꯩ ꯍꯟꯊꯕ ꯉꯝꯅꯅꯕ ꯀꯣ, ꯃꯁꯤ ꯑꯩꯈꯣꯏ ꯐꯖꯅ ꯈꯪꯅ ꯑꯩꯈꯣꯏ ꯇ꯭ꯔꯦꯠꯁꯦ ꯆꯪꯕꯤꯕꯅ ꯍꯦꯟꯅ ꯐꯩ ꯍꯥꯏꯅ ꯈꯜꯂꯦ꯫ ꯑꯇꯣꯞꯄ ꯑꯃꯗꯅ ꯉꯁꯥꯏꯒꯤ ꯁꯤꯗ ꯑꯩꯈꯣꯏꯅ ꯂꯣꯁ ꯑꯣꯏꯔꯤꯕ 11,000, ꯍꯥꯏꯗꯤ ꯑꯩꯅ ꯂꯥꯈ 1 ꯏꯟꯚꯦꯁ ꯇꯧꯔꯦ, ꯂꯥꯈ 1 ꯄꯨꯂꯞ ꯃꯥꯡꯕ, ꯂꯥꯈ 2 ꯏꯟꯚꯦꯁ ꯇꯧꯔꯦ, ꯂꯥꯈ 2 ꯄꯨꯂꯞ ꯃꯥꯡꯕ, ꯁꯤꯒꯤ ꯃꯍꯨꯠꯇ ꯑꯩꯒꯤ ꯃꯥꯡꯒꯗꯣꯏꯕ, ꯑꯩꯒꯤ ꯂꯣꯁ ꯑꯣꯏꯒꯗꯣꯏꯕ ꯆꯥꯡꯁꯦ ꯃꯤꯅꯤꯃꯥꯏꯁ ꯇꯧꯕꯗꯤ ꯌꯥꯗꯕ꯭ꯔꯥ? ꯃꯤꯅꯤꯃꯥꯏꯁ ꯇꯧꯕ ꯌꯥꯏꯀꯣ ꯃꯌꯥꯝ꯫ ꯑꯩꯒꯤ ꯂꯣꯁꯁꯦ ꯃꯤꯅꯤꯃꯥꯏꯁ ꯇꯧꯔꯛꯑꯒꯗꯤ ꯑꯩꯒꯤ ꯄ꯭ꯔꯣꯐꯤꯠꯁꯨ ꯍꯟꯊꯔꯛꯀꯅꯤ꯫ ꯍꯥꯏꯗꯤ ꯉꯁꯥꯏꯒꯤ ꯑꯩꯈꯣꯏꯅ ꯑꯍꯧꯕꯗ ꯍꯥꯏꯈꯤꯕꯗꯣ, ꯑꯩꯈꯣꯏꯅ ꯔꯤꯛꯁꯁꯦ ꯄꯤꯛꯅ ꯂꯧꯔꯒꯗꯤ ꯔꯤꯋꯥꯔꯗ ꯄꯤꯛꯏ, ꯔꯤꯛꯁꯁꯦ ꯆꯥꯎꯅ ꯂꯧꯔꯒꯗꯤ ꯔꯤꯋꯥꯔꯗꯁꯨ ꯆꯥꯎꯒꯅꯤ꯫ ꯌꯥꯏꯀꯣ ꯃꯌꯥꯝ? ꯑꯩꯅ ꯔꯤꯛꯁꯇꯣ ꯈꯤꯖꯤꯛꯇꯪ ꯂꯧꯔꯒꯗꯤ ꯔꯤꯋꯥꯔꯗꯇꯣ ꯈꯔ ꯈꯤꯇꯪ ꯐꯪꯒꯅꯤ, ꯔꯤꯛꯁ ꯆꯥꯎꯅ ꯂꯧꯔꯒꯅ ꯔꯤꯋꯥꯔꯗꯇꯣ ꯌꯥꯝ ꯆꯥꯎꯅ ꯐꯪꯒꯅꯤ ꯀꯣ꯫ ꯑꯗꯨꯅꯤ ꯉꯁꯤ ꯑꯩꯈꯣꯏꯅ ꯁ꯭ꯇꯣꯛ ꯃꯥꯔꯀꯦꯠꯇ ꯇꯧꯔꯤꯁꯦ꯫ ꯑꯗꯨꯒ ꯁ꯭ꯇꯣꯛ ꯃꯥꯔꯀꯦꯠꯇ ꯉꯁꯤ ꯑꯩꯈꯣꯏꯒꯤ ꯃꯅꯤꯄꯨꯔꯗ ꯑꯩꯒꯤ ꯃꯣꯠ ꯑꯣꯏꯅ ꯑꯩꯅ ꯈꯟꯖꯕꯗ, ꯃꯅꯤꯄꯨꯔꯗ ꯑꯩꯈꯣꯏ ꯁ꯭ꯇꯣꯛ ꯃꯥꯔꯀꯦꯠꯁꯤꯗ ꯌꯥꯝꯅ ꯃꯌꯥꯝ ꯑꯃ ꯀꯣ ꯐꯦꯜ ꯑꯣꯏꯈꯔꯦ ꯀꯣ, ꯁꯛꯁꯦꯁ ꯑꯣꯏꯅ ꯂꯩꯍꯧꯕ ꯃꯤꯗꯤ ꯌꯥꯝ ꯌꯥꯝꯗ꯭ꯔꯦ ꯀꯣ꯫ ꯐꯦꯜ ꯑꯣꯏꯈꯤꯕ ꯃꯌꯥꯝꯁꯤꯅ ꯃꯔꯝ ꯑꯣꯏꯔꯀꯥꯟꯗ ꯀꯣ ꯁ꯭ꯇꯣꯛ ꯃꯥꯔꯀꯦꯠꯀꯤ ꯑꯩꯈꯣꯏꯒꯤ ꯃꯤꯡꯁꯦ ꯌꯥꯝꯅ, ꯌꯥꯝꯅ ꯀꯔꯤ ꯍꯥꯏꯇꯥꯔꯦ, ꯌꯥꯝꯅ ꯗꯥꯎꯟ ꯇꯧꯕꯒꯨꯝꯕ ꯑꯃꯁꯨ ꯂꯥꯛꯏꯀꯣ꯫ ꯑꯗꯣ ꯁꯤ ꯑꯩꯈꯣꯏ ꯁ꯭ꯇꯣꯛ ꯃꯥꯔꯀꯦꯠꯁꯤꯗꯤ ꯌꯥꯝꯅ ꯀꯩꯅꯣꯅꯤ, ꯐꯕ, ꯑꯩꯈꯣꯏꯅ ꯏꯟꯚꯦꯁꯃꯦꯟ ꯇꯧꯅꯅꯕꯒꯤ ꯈ꯭ꯋꯥꯏꯗꯒꯤ ꯕꯦꯁ ꯄ꯭ꯂꯦꯠꯐꯣꯝꯗꯤ ꯁ꯭ꯇꯣꯛ ꯃꯥꯔꯀꯦꯠꯇꯅꯤ꯫ ꯍꯥꯏꯔꯤꯕ ꯑꯩꯅ ꯉꯁꯤ ꯍꯥꯏꯔꯤꯕ ꯄꯣꯏꯟꯠꯁꯦ ꯀꯗꯥꯏꯗꯅꯣ ꯍꯥꯏꯅ ꯃꯌꯥꯝ ꯑꯗꯨꯝ ꯌꯦꯡꯕꯤꯌꯨ, ꯀꯗꯣꯝꯗꯅꯣ ꯁꯥꯔꯅ ꯍꯥꯏꯔꯤꯁꯦ ꯐꯔꯤꯁꯦ ꯀꯗꯥꯏꯗꯅꯣ ꯍꯥꯏꯅꯀꯣ꯫ ꯑꯗꯨ ꯅꯠꯇꯕꯗ ꯁꯤ ꯑꯉꯥꯎꯕꯁꯤꯅ ꯉꯥꯡꯉꯤꯁꯤꯕꯨ ꯈꯣꯠꯂꯤꯁꯤꯕꯨ ꯍꯥꯏꯕ ꯑꯗꯨꯝ ꯇꯥꯏꯞꯇ ꯆꯠꯈ꯭ꯔꯒꯗꯤ ꯀꯩꯅꯣ ꯇꯧꯒꯅꯤ꯫ ꯑꯗꯨꯅ ꯑꯩꯈꯣꯏ ꯁ꯭ꯇꯣꯛ ꯃꯥꯔꯀꯦꯠꯁꯦ ꯕꯦꯁ ꯄ꯭ꯂꯦꯠꯐꯣꯝꯅꯦ ꯑꯩꯈꯣꯏꯒꯤ ꯏꯟꯚꯦꯁꯃꯦꯟ ꯇꯧꯅꯅꯕꯒꯤꯀꯣ꯫ ꯀꯅꯥꯒꯨꯝꯕꯅ ꯁꯤꯒꯤ ꯄꯣꯏꯟꯠꯁꯤꯗ ꯀꯣ ꯑꯥꯔꯒꯨꯃꯦꯟ ꯇꯧꯅꯤꯡꯉꯁꯨ ꯑꯗꯨꯝ ꯑꯩ ꯑꯗꯨꯝ ꯑꯣꯄꯟꯗ ꯂꯩꯖꯩꯀꯣ꯫ ꯑꯗꯨꯒ ꯀꯅꯥꯒꯨꯝꯕꯅ ꯍꯥꯏꯔꯤꯕ ꯄꯣꯏꯟꯠꯇꯨꯗ ꯕꯦꯁ ꯇꯧꯔꯒ ꯑꯗꯨꯗꯤ ꯑꯩ ꯁ꯭ꯇꯣꯛ ꯃꯥꯔꯀꯦꯠꯇ ꯏꯟꯚꯦꯁ ꯇꯧꯖꯒꯦ, ꯀꯗꯥꯏꯗ ꯀꯃꯥꯏꯅ ꯇꯧꯗꯣꯏꯅꯣ ꯍꯥꯏꯕ ꯂꯩꯔꯒꯁꯨ ꯑꯩ ꯑꯗꯨꯝ ꯒꯥꯏꯗ ꯇꯧꯖꯒꯦ, ꯑꯗꯨꯒ ꯑꯩ ꯑꯗꯨꯝ ꯂꯤꯗ ꯇꯧꯖꯒꯦ꯫ ꯀꯔꯝꯕ ꯁ꯭ꯇꯣꯛ ꯂꯩꯒꯗꯕꯅꯣ, ꯀꯗꯥꯏꯗ ꯂꯩꯒꯗꯕꯅꯣ, ꯑꯩ ꯂꯣꯏꯅꯃꯛ ꯍꯥꯏꯖꯒꯦ꯫ ꯍꯥꯏꯔꯤꯕ ꯄꯣꯏꯟꯠꯁꯤꯗ ꯏꯟꯚꯦꯁ ꯇꯧꯕ ꯍꯥꯏꯔꯒ ꯁꯣꯝꯒꯤ ꯄꯩꯁꯥꯗꯣ ꯑꯩꯉꯣꯟꯗ ꯄꯤꯔꯛꯑꯣ, ꯑꯗꯨꯒ ꯑꯩꯅ ꯀꯣ, ꯏꯟꯚꯦꯁ ꯇꯧꯒꯦ ꯍꯥꯏꯕ ꯅꯠꯇꯦꯀꯣ ꯃꯌꯥꯝ꯫ ꯁꯣꯝꯒꯤ ꯇ꯭ꯔꯦꯗꯤꯡ ꯑꯦꯀꯥꯎꯟ ꯑꯣꯄꯟ ꯇꯧꯔꯒ ꯀꯣ, ꯁꯣꯝꯒꯤ ꯄꯩꯁꯥꯗꯨ ꯏꯁꯥꯒꯤ ꯇ꯭ꯔꯦꯗꯤꯡ ꯑꯦꯀꯥꯎꯟꯗ ꯍꯥꯞꯆꯔꯒ ꯏꯁꯥꯅ ꯏꯟꯚꯦꯁ ꯇꯧꯕ ꯉꯝꯕꯒꯤ ꯆꯥꯡꯗꯨꯐꯥꯎ ꯑꯩ ꯑꯗꯨꯝ ꯇꯥꯛꯆꯒꯦ ꯀꯣ꯫ ꯁꯤꯒꯤ ꯃꯇꯥꯡꯁꯤꯗ ꯍꯟꯗꯛꯀꯤ ꯅꯕꯦꯝꯕꯔ ꯗꯦꯠ 1ꯗꯒꯤ ꯑꯩꯈꯣꯏ ꯀ꯭ꯂꯥꯁ ꯑꯃꯁꯨ ꯁ꯭ꯇꯥꯔꯠ ꯇꯧꯒꯅꯤꯀꯣ꯫ ꯀꯣ, ꯀ꯭ꯂꯥꯁ ꯑꯃ ꯁ꯭ꯇꯥꯔꯠ ꯇꯧꯒꯅꯤ꯫ ꯍꯥꯏꯔꯤꯕ ꯀ꯭ꯂꯥꯁꯁꯦ ꯑꯩꯈꯣꯏ ꯀꯅꯥꯒꯨꯝꯕ ꯖꯣꯏꯟ ꯇꯧꯕꯤꯅꯤꯡꯕꯁꯤꯡꯅ ꯑꯩꯈꯣꯏꯒꯤ ꯌꯨꯇꯨꯕ ꯆꯦꯅꯦꯜꯁꯤ ꯑꯩꯈꯣꯏ ꯀꯩꯅꯣ ꯁꯕꯁꯀ꯭ꯔꯥꯏꯕ ꯇꯧꯕꯤꯌꯨ꯫ ꯑꯗꯨꯒ ꯑꯩꯈꯣꯏꯒꯤ ꯀꯩꯅꯣꯗ, ꯑꯩꯒꯤ ꯁꯤꯒꯤ ꯚꯤꯗꯤꯑꯣꯒꯤ ꯗꯤꯁꯀ꯭ꯔꯤꯞꯁꯟꯗ ꯋꯥꯆꯦꯞꯀꯤ ꯅꯝꯕꯔꯁꯨ ꯌꯥꯎꯔꯤꯕꯅꯦ꯫ ꯍꯥꯏꯔꯤꯕ ꯋꯥꯆꯦꯞ ꯅꯝꯕꯔꯁꯦ ꯁꯤꯗ ꯇꯦꯛꯁ ꯇꯧꯕꯤꯔꯛꯄ ꯌꯥꯅꯤꯀꯣ꯫ ꯑꯣꯀꯦ꯫ ꯑꯗꯣ ꯑꯩꯈꯣꯏꯅ ꯉꯁꯥꯏꯒꯤ ꯁꯤꯒꯤ ꯑꯩꯈꯣꯏꯅ ꯑꯣꯞꯁꯟꯁꯦ ꯂꯧꯕ ꯃꯇꯝꯗ, ꯑꯣꯞꯁꯟꯁꯦ ꯂꯧꯕ ꯃꯇꯝꯁꯤꯗ ꯀꯣ, ꯑꯩꯈꯣꯏꯅ ꯀꯩꯅꯣꯁꯦ, ꯉꯥꯏꯈꯣꯀꯣ, ꯃꯌꯥꯝ ꯑꯝꯇ ꯂꯣꯏꯁꯤꯟꯒꯦ, ꯌꯥꯗ꯭ꯔꯦ ꯀ꯭ꯂꯥꯁꯁꯦ ꯁꯣꯝꯗ꯫